YK college ꯋꯥꯡꯖꯤꯡꯒꯤ Internal Quality Assurance Cell, IQAC ꯑꯃꯗꯤ ꯁꯦꯃꯤꯅꯥꯔ ꯀꯃꯤꯇꯤꯅ Directorate of University and Higher Education, Government of Manipurꯒ ꯄꯨꯟꯅ ꯈꯨꯠ ꯁꯝꯅꯅ ꯁꯤꯟꯗꯨꯅ Sustainability Development and Human Progress ꯍꯥꯏꯕꯁꯤꯗ ꯅꯨꯃꯤꯠ 2ꯅꯤ ꯆꯠꯊꯒꯗꯕ ꯅꯦꯁꯅꯦꯜ ꯁꯦꯃꯤꯅꯥꯔ ꯑꯃ ꯉꯁꯤꯗꯒꯤ ꯀꯣꯂꯦꯖ ꯑꯁꯤꯒꯤ ꯁꯦꯃꯤꯅꯥꯔ ꯍꯣꯜꯗ ꯆꯠꯊꯕ ꯍꯧꯈ꯭ꯔꯦ꯫ ꯁꯦꯃꯤꯅꯥꯔ ꯑꯗꯨ ꯍꯧꯗꯣꯛꯄꯒꯤ ꯊꯧꯔꯝꯗ University and Higher Education, Government of Manipurꯒꯤ joint director A Rama Shankar Sharma, YK college ꯋꯥꯡꯖꯤꯡꯒꯤ principal professor KH Jugindro ꯑꯃꯗꯤ School of Social Sciences, Manipur University ꯀꯥꯟꯆꯤꯄꯨꯔꯒꯤ former din professor E Bijoykumar ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯑꯊꯣꯏꯕ ꯃꯤꯊꯨꯡꯁꯤꯡ ꯁꯦꯃꯤꯅꯥꯔ ꯑꯁꯤꯒ ꯃꯔꯤ ꯂꯩꯅꯅ ꯕꯨꯂꯦꯇꯤꯟ ꯑꯃ ꯐꯣꯡꯕꯒ ꯂꯣꯏꯅꯅ ꯍꯧꯗꯣꯛꯈꯤꯕ ꯊꯧꯔꯝ ꯑꯗꯨꯗ YK college ꯋꯥꯡꯖꯤꯡꯒꯤ department of ꯏꯀꯣꯅꯣꯃꯤꯛꯁꯀꯤ assistant professor doctor ꯈꯥꯡꯖꯦꯝꯕꯝ ꯑꯔꯨꯟꯗꯥꯁ ꯁꯤꯡꯅ ꯅꯨꯃꯤꯠ 2ꯅꯤ ꯆꯠꯊꯒꯗꯕ ꯁꯦꯃꯤꯅꯥꯔ ꯑꯁꯤ ꯄꯥꯡꯊꯣꯛꯄꯒꯤ ꯅꯨꯡꯒꯤ ꯑꯣꯏꯕ ꯋꯥꯔꯣꯜ ꯄꯤꯔꯗꯨꯅ ꯁꯦꯃꯤꯅꯥꯔ ꯑꯁꯤꯒꯤ ꯀꯥꯟꯅꯕ ꯑꯁꯤ ꯄꯨꯟꯅ ꯂꯧꯃꯤꯟꯅꯍꯧꯁꯤ ꯍꯥꯏꯕ ꯋꯥꯐꯝ ꯀꯌꯥ ꯐꯣꯡꯗꯣꯛꯈꯤ꯫ ꯁꯦꯃꯤꯅꯥꯔ ꯑꯁꯤꯒꯤ ꯑꯅꯤꯁꯨꯕ ꯇꯦꯛꯅꯤꯀꯦꯜ ꯁꯦꯁꯟ ꯂꯥꯛꯂꯤꯕ ꯐꯦꯕ꯭ꯔꯨꯋꯥꯔꯤꯒꯤ 2ꯗ ꯄꯥꯡꯊꯣꯛꯀꯅꯤ꯫